ꯑꯁꯨꯝ ꯇꯧꯕꯔꯥ ꯀꯥꯏꯅꯔꯒ ꯋꯥꯕ ꯈꯪꯕꯅꯤ ꯋꯥꯍꯜꯂꯣ ꯆꯥꯛꯍꯜꯂꯣ ꯃꯗꯨꯅ ꯑꯄꯦꯟꯕ ꯑꯣꯏꯖꯔꯣ ꯋꯥꯔꯧꯗꯦ ꯀꯅꯥꯗꯁꯨ ꯐꯪꯂꯔꯣꯏ ꯋꯥꯍꯩ ꯑꯃ ꯇꯣꯡꯗꯕ ꯍꯧꯗꯣꯛꯂꯅꯨ ꯇꯥꯔꯔꯣꯏ ꯂꯤꯡꯂꯁꯨ ꯅꯨꯡꯁꯤꯕꯕꯨ ꯑꯁꯨꯝ ꯇꯧꯕꯔꯥ ꯀꯥꯏꯅꯔꯒ ꯋꯥꯕ ꯈꯪꯕꯅꯤ ꯋꯥꯍꯜꯂꯣ ꯆꯥꯛꯍꯜꯂꯣ ꯃꯗꯨꯅ ꯑꯄꯦꯟꯕ ꯑꯣꯏꯖꯔꯣ ꯑꯣꯏꯗꯕꯅ ꯅꯪꯒꯤ ꯃꯆꯠꯅꯤꯡ ꯑꯔꯥꯟꯕꯗꯨꯅ ꯑꯩꯒꯤ ꯁꯔꯨꯛꯅꯤ Thank you. ꯀꯞꯂꯨꯗ꯭ꯔꯕ ꯃꯤꯠꯂꯨꯕꯤꯔꯥꯡꯁꯤꯡ ꯈꯥꯝꯕ ꯌꯥꯗꯅ ꯀꯞꯆꯔꯦꯗꯣ ꯉꯁꯤꯗꯤ ꯈꯜꯂꯣ ꯅꯪꯒꯤ ꯑꯄꯥꯝꯕ ꯌꯦꯡꯂꯣ ꯌꯥꯏꯐꯕ ꯂꯝꯕꯤ ꯌꯦꯠꯂꯔꯣꯏ ꯑꯃꯨꯛ ꯍꯟꯅ ꯅꯨꯡꯁꯤ ꯃꯔꯤ ꯊꯥꯗꯠꯂꯣ ꯇꯥꯏꯁꯤꯟꯕꯁꯨ ꯋꯥꯅꯕ ꯂꯩꯔꯣꯜ ꯅꯨꯡꯗ ꯐꯨꯝꯖꯤꯜꯂꯝꯃꯨ ꯆꯠꯂꯣ ꯅꯪꯗꯤ ꯑꯄꯥꯝꯕ ꯃꯥꯏꯀꯩꯗ ꯑꯩꯕꯨ ꯅꯤꯡꯁꯤꯡꯕꯤꯔꯅꯨ ꯂꯥꯟꯕ ꯂꯩꯇꯦ ꯁꯥꯎꯕ ꯉꯝꯗꯦ ꯃꯥꯟꯅꯔꯣꯏ ꯈꯟꯅꯩꯗꯣ ꯋꯥꯅ ꯈꯥꯡꯂꯤ Thank you. ꯌꯦꯠꯂꯔꯣꯏ ꯑꯩ ꯌꯦꯡꯂꯔꯣꯏ ꯅꯪ ꯎꯗꯕ ꯁꯥꯗꯨꯅ ꯈꯥꯡꯖꯤꯜꯂꯒꯦ ꯃꯤꯠꯊꯣꯛꯐꯝꯁꯨ ꯂꯩꯔꯣꯏ ꯀꯔꯥꯗ ꯋꯥꯀꯠꯐꯝꯁꯨ ꯂꯩꯔꯣꯏ ꯐꯪꯗꯩ ꯀꯜꯂꯛꯄꯁꯨ ꯐꯥꯎꯔꯔꯣꯏ ꯃꯤꯍꯧꯕꯁꯨ ꯂꯩꯔꯔꯣꯏ ꯅꯪꯒꯤ ꯄꯨꯟꯁꯤꯗ ꯌꯦꯜꯂꯔꯣꯏ ꯑꯩ
ꯈꯪꯗꯦ ꯀꯅꯥꯗꯁꯨ ꯐꯪꯂꯔꯣꯏ ꯋꯥꯍꯩ ꯑꯃ. Thank you.